ꯀꯥꯏꯀꯨꯅ ꯅꯨꯄꯤ ꯑꯃꯈꯛ ꯀꯥꯏꯅꯔꯒ IAS ꯑꯣꯏꯕꯗꯤ ꯉꯝꯃꯒ, ꯊꯥ ꯈꯨꯗꯤꯡꯒꯤ ꯅꯨꯄꯤ ꯀꯥꯏꯅꯕ ꯅꯣꯏꯅꯗꯤ IASꯇꯣ 1000ꯂꯛ ꯑꯣꯏ ꯉꯝꯃꯣꯏꯗ꯭ꯔꯣ? ꯅꯨꯄꯤꯒꯤ ꯋꯥꯗꯤꯅꯦ ꯏꯇꯥꯎ, ꯑꯩꯅ ꯅꯣꯛꯐꯦꯠ ꯇꯧꯕꯗꯅꯦ ꯄꯨꯗꯨꯞ ꯄꯨꯗꯨꯞ ꯂꯣꯏ ꯀꯦꯅꯤ ꯁ꯭ꯋꯥꯏ ꯂꯩ ꯃꯌꯥꯝꯁꯦ, ꯈꯪꯉꯦꯗꯅ? BTS ꯍꯥꯏꯕ꯭ꯔꯥ ꯀꯩꯅꯣ, ꯅꯨꯄꯤ ꯑꯉꯥꯡꯅ ꯌꯥꯝ, ꯃꯅꯤꯄꯨꯔꯒꯤ ꯅꯨꯄꯤꯉꯩꯅ ꯌꯥꯝ ꯉꯥꯎꯖꯕ ꯑꯗꯨꯗꯨꯒꯤ ꯁ꯭ꯇꯥꯔꯅꯤ ꯅꯪ ꯇꯧꯔꯤꯗꯣ꯫ BTS ꯍꯥꯏ ꯌꯥꯗꯦꯀꯣ꯫ ꯀꯩ BTSꯀꯤ ꯇꯤꯝꯗꯣ ꯀꯔꯤ, ꯌꯣꯡꯀꯣꯛ, ꯁꯥꯀꯣꯛ, ꯍꯨꯏꯀꯣꯛ, ꯇꯨꯡꯀꯣꯛ, ꯂꯥꯏꯀꯣꯛꯅ ꯌꯥꯝ ꯂꯩꯗꯥꯏꯅꯦ? ꯎꯆꯤꯀꯣꯛ, ꯑꯗꯩ ꯍꯥꯃꯣꯛ ꯃꯀꯣꯛ, ꯑꯗꯩ ꯀꯛꯆꯤꯡ ꯃꯀꯣꯛ ꯃꯌꯥꯝ ꯂꯩꯗꯥꯏꯅꯦ? ꯍꯌꯦꯡꯈꯩꯗꯤ BTS ꯁꯥꯕ ꯌꯥꯗꯦꯀꯣ꯫ ꯁꯤ ꯀꯪꯂꯩꯄꯥꯛꯅꯤꯅ, ꯀꯪꯂꯩꯄꯥꯛꯀꯤ ꯍꯦꯔꯣ ꯀꯥꯏꯀꯨ꯫ You can't make up your mind, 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 mind. Please don't waste my time, time, time. ꯍꯥꯏꯌꯨ, ꯍꯥꯏꯌꯨ꯫ ꯂꯤꯞꯁꯇꯤꯛ ꯉꯥꯡꯁꯪ ꯉꯥꯡꯅ ꯁꯪꯕꯤ, ꯃꯤꯠ ꯃꯨꯁꯨꯛ ꯃꯨꯅ ꯁꯪꯕꯤ, ꯄꯤꯁꯨꯝ ꯐꯣꯏꯕꯤ, ꯃꯤꯠ ꯀꯨꯠꯄꯤ, ꯄꯥꯖꯣꯝꯕꯤ, ꯃꯌꯥꯡ ꯃꯥꯟꯕꯤꯗꯣ꯫ ꯑꯗꯨꯅ ꯅꯉꯣꯟꯗ "ꯍꯣ ꯇꯥꯇꯣꯝꯕ" ꯀꯥꯏꯅ ꯀꯧꯔꯛꯄꯗ ꯅꯪ ꯅꯇꯤꯟ ꯇꯥꯏꯗꯨꯗꯤ꯫ ꯑꯩꯕꯨ ꯇꯤꯟ ꯇꯥꯗꯦ꯫ ꯍꯦ, ꯑꯗꯨꯗꯤ ꯃꯤ ꯀꯣꯏꯅꯕꯩ ꯋꯥ ꯅꯠꯇꯦ꯫ ꯆꯨꯝꯅ ꯁꯨꯝ ꯅꯨꯡꯁꯤꯅꯕꯩ ꯋꯥꯅꯤ ꯀꯩꯅꯣ꯫